ꯃꯤꯌꯥꯝ ꯑꯩ ꯍꯟꯗꯛꯀꯤꯁꯤꯗꯤ ꯑꯣꯜ ꯀꯣꯕꯤ ꯁꯤꯡꯖꯨ ꯑꯣꯏꯅ ꯇꯧꯖꯔꯒꯦ꯫ ꯑꯣꯜ ꯀꯣꯕꯤ ꯁꯤꯡꯖꯨ ꯑꯣꯏꯅ ꯎꯠꯆꯒꯦ꯫ ꯑꯣꯜ ꯀꯣꯕꯤ ꯁꯤꯡꯖꯨꯗꯨꯒ ꯍꯥꯞꯇꯣꯔꯤꯁꯦ ꯇꯤꯜꯍꯧ, ꯃꯣꯔꯣꯛ ꯑꯀꯪꯕ, ꯕꯗꯥꯝꯅꯤ꯫ ꯑꯁꯤꯅ ꯑꯩ ꯁꯤꯡꯖꯨ ꯇꯧꯔꯒ ꯀꯨꯞꯅ ꯁꯣꯏꯔꯒ ꯑꯣꯜ ꯀꯣꯕꯤ ꯃꯔꯤꯁꯤꯅ ꯀꯨꯞꯅ ꯁꯣꯏꯔꯒ ꯁꯤꯡꯖꯨ ꯇꯧꯕ ꯎꯠꯆꯔꯛꯀꯦ꯫ ꯌꯦꯡꯃꯤꯟꯅꯁꯤ ꯃꯌꯥꯝ꯫ ꯑꯣꯜ ꯀꯣꯕꯤꯁꯦ ꯐꯖꯅ ꯆꯥꯝꯊꯣꯛꯑꯦ, ꯐꯖꯅ ꯃꯀꯨ ꯈꯣꯛꯇꯣꯛꯑ ꯃꯇꯨꯡꯗ ꯐꯖꯅ ꯆꯥꯝꯊꯣꯛꯑꯦ꯫ ꯆꯥꯝꯊꯣꯛꯑ ꯃꯇꯨꯡꯗ ꯍꯧꯖꯤꯛ ꯇꯤꯜꯍꯧꯁꯤꯁꯨ ꯂꯣꯏꯅ ꯆꯥꯝꯊꯣꯛꯑꯦ꯫ ꯍꯧꯖꯤꯛ ꯑꯣꯜ ꯀꯣꯕꯤꯁꯦ ꯀꯨꯞꯅ ꯁꯣꯏꯕꯤꯔꯅꯤ꯫ ꯍꯧꯖꯤꯛ ꯃꯌꯥꯝ ꯑꯩꯒꯤ ꯑꯣꯜ ꯀꯣꯕꯤꯁꯦ ꯁꯣꯏꯕ ꯂꯣꯏꯖꯔꯦ꯫ ꯍꯧꯖꯤꯛ ꯑꯣꯜ ꯀꯣꯕꯤꯁꯤꯒ ꯁꯤꯡꯖꯨꯁꯤꯗ ꯍꯥꯞꯀꯗꯧꯔꯤꯕꯁꯦ ꯕꯗꯥꯝꯁꯦ ꯍꯧꯖꯤꯛ ꯈꯥꯡ ꯁꯥꯍꯜꯂꯒ ꯕꯗꯥꯝꯁꯦ ꯐ꯭ꯔꯥꯏ ꯇꯧꯒꯗꯕꯅꯤ, ꯉꯧꯊꯣꯛꯀꯗꯧꯔꯤꯕꯅꯤ꯫ ꯑꯗꯨꯒ ꯃꯣꯔꯣꯛ ꯑꯀꯪꯕꯁꯤꯁꯨ ꯐ꯭ꯔꯥꯏ ꯇꯧꯗꯣꯔꯤꯃꯤ, ꯇꯤꯜꯍꯧꯁꯤꯁꯨ ꯉꯧꯒꯗꯧꯔꯤꯃꯤ, ꯐ꯭ꯔꯥꯏ ꯇꯧꯗꯣꯔꯤꯃꯤ꯫ ꯑꯗꯨꯒ ꯇꯤꯜꯍꯧ ꯑꯉꯧꯕ, ꯇꯤꯜꯍꯧ ꯐ꯭ꯔꯥꯏ ꯇꯧꯕ, ꯑꯗꯒꯤ ꯃꯣꯔꯣꯛ ꯐ꯭ꯔꯥꯏ ꯇꯧꯕꯁꯦ ꯁꯤꯡꯖꯨꯁꯤꯒ ꯍꯥꯞꯀꯗꯧꯔꯤꯕꯅꯤ꯫ ꯕꯗꯥꯝꯁꯤꯁꯨ ꯁꯨꯃꯟꯗ ꯀꯥꯕꯛ ꯀꯥꯕꯛ ꯁꯨꯔꯒ ꯍꯥꯞꯀꯗꯧꯔꯤꯕꯅꯤ꯫ ꯃꯥꯗꯤ ꯒ꯭ꯔꯥꯏꯟꯗꯔ ꯇꯛꯑꯗꯤ ꯂꯣꯏꯅ ꯀꯨꯞꯈ꯭ꯔꯅꯤ, ꯀꯨꯞꯈ꯭ꯔꯗꯤ ꯁꯤꯡꯖꯨꯗ ꯍꯥꯞꯄꯗ ꯃꯍꯥꯎ ꯌꯥꯎꯔꯔꯣꯏ, ꯈꯪꯉꯔꯣꯏ꯫ ꯑꯗꯨꯅ ꯕꯗꯥꯝ ꯈꯔ ꯄꯧꯔꯞ ꯁꯨꯃꯟꯗ ꯁꯨꯒꯗꯧꯔꯤꯕꯅꯤ꯫ ꯑꯗꯨꯒ ꯐꯗꯤꯒꯣꯝꯁꯤꯁꯨ ꯁꯤꯡꯖꯨꯁꯤꯒ ꯍꯥꯞꯀꯗꯧꯔꯤꯕꯅꯤ꯫ ꯐꯗꯤꯒꯣꯝꯁꯦ ꯃꯇꯝꯅꯤꯅ ꯍꯧꯖꯤꯛꯇꯤ ꯐꯗꯤꯒꯣꯝꯒꯤ ꯃꯇꯝꯅꯤꯅ ꯃꯇꯝꯒꯤ ꯑꯣꯏꯕꯒꯤ ꯑꯗꯨꯝ ꯐꯗꯤꯒꯣꯝꯁꯦ ꯍꯥꯞꯄꯅꯤ꯫ ꯐꯗꯤꯒꯣꯝꯁꯦ ꯂꯩꯇ꯭ꯔꯕꯁꯨ ꯑꯣꯜ ꯀꯣꯕꯤ ꯂꯩꯔꯕꯗꯤ ꯑꯣꯜ ꯀꯣꯕꯤꯗ ꯁꯤꯡꯖꯨ ꯇꯧꯕ ꯃꯇꯝꯗ ꯃꯔꯨꯑꯣꯏꯅ ꯍꯥꯞꯀꯗꯧꯔꯤꯕꯁꯦ ꯇꯤꯜꯍꯧꯒ ꯃꯣꯔꯣꯛ ꯑꯀꯪꯕꯒ ꯕꯗꯥꯝꯒꯁꯤꯅꯤ꯫ ꯇꯤꯜꯍꯧꯒ ꯃꯣꯔꯣꯛ ꯑꯀꯪꯕꯁꯦ ꯐꯖꯅ ꯉꯧꯊꯣꯛꯑꯒ ꯊꯥꯎꯗ ꯉꯧꯊꯣꯛꯑꯒ ꯃꯁꯇꯔꯗ ꯑꯣꯏꯅ ꯉꯧꯒꯗꯕꯅꯤ꯫ ꯉꯧꯔꯒ ꯕꯗꯥꯝꯁꯦ ꯀꯥꯕꯛ ꯀꯥꯕꯛ ꯁꯨꯒꯥꯏꯔꯒ ꯍꯥꯞꯄꯒ ꯊꯨꯝ ꯍꯥꯞꯄꯒ ꯐꯖꯅ ꯁꯤꯡꯖꯨ ꯇꯧꯔꯒ ꯆꯥꯒꯗꯧꯔꯤꯕꯅꯤ꯫ ꯇꯣꯉꯥꯟ ꯍꯥꯞꯇꯕꯤ ꯁꯤꯡꯖꯨꯅꯤ, ꯃꯗꯨ ꯇꯣꯉꯥꯟ ꯍꯥꯞꯄꯗꯤ ꯑꯁꯤꯒꯤ ꯁꯤꯡꯖꯨꯁꯤꯒꯤ ꯃꯍꯥꯎ ꯂꯩꯔꯔꯣꯏ꯫ ꯑꯗꯨꯅ ꯇꯣꯉꯥꯟ ꯍꯥꯞꯄꯤꯔꯣꯏ ꯃꯌꯥꯝ꯫ ꯍꯧꯖꯤꯛ ꯑꯩ ꯇꯤꯜꯍꯧꯒ ꯃꯣꯔꯣꯛ ꯉꯧꯕꯒ ꯕꯗꯥꯝꯁꯦ ꯐ꯭ꯔꯥꯏ ꯇꯧꯔꯒ ꯑꯃꯨꯛ ꯑꯩ ꯎꯠꯆꯔꯒꯦ ꯃꯌꯥꯝ꯫ ꯍꯧꯖꯤꯛ ꯈꯥꯡ ꯁꯥꯍꯟꯗꯨꯅ ꯃꯁꯇꯔꯗ ꯑꯣꯏꯜꯗ ꯇꯤꯜꯍꯧꯁꯨ ꯉꯧꯕ ꯂꯣꯏꯖꯔꯦ, ꯑꯗꯨꯒ ꯃꯣꯔꯣꯛ ꯑꯀꯪꯕꯁꯨ ꯐ꯭ꯔꯥꯏ ꯇꯧꯕ ꯂꯣꯏꯖꯔꯦ, ꯑꯗꯨꯒ ꯕꯗꯥꯝꯁꯨ ꯐ꯭ꯔꯥꯏ ꯇꯧꯕ ꯂꯣꯏꯖꯔꯦ꯫ ꯃꯣꯔꯣꯛꯁꯦ ꯑꯩꯅ ꯄꯤꯛꯃꯟꯕꯒꯤ ꯃꯣꯔꯣꯛꯁꯦ 12 ꯈꯛ ꯇꯧꯕꯅꯤ, ꯃꯣꯔꯣꯛꯁꯦ ꯈꯔ ꯄꯤꯛꯈꯔꯦ꯫ ꯑꯗꯨꯅ ꯕꯗꯥꯝꯁꯤꯅ ꯄꯋꯥ ꯑꯃꯈꯛꯇ ꯂꯨꯄꯥ 90ꯗ ꯂꯩꯔꯛꯄꯅꯤ, ꯄꯋꯥ ꯃꯈꯥꯏ ꯑꯃꯈꯛꯅꯤ ꯃꯥꯁꯦ, ꯄꯋꯥꯗꯒꯤ ꯈꯥꯏꯕꯣꯛ ꯑꯃꯈꯛ ꯉꯧꯖꯕꯅꯤ꯫ ꯑꯗꯨꯒ ꯍꯧꯖꯤꯛ ꯕꯗꯥꯝꯁꯦ ꯀꯥꯕꯛ ꯀꯥꯕꯛ ꯁꯨꯕꯤꯔꯒ ꯃꯣꯔꯣꯛꯁꯤꯁꯨ ꯐꯖꯅ ꯍꯥꯟꯅ ꯁꯨꯕꯤꯗꯣꯏꯅꯤ꯫ ꯃꯣꯔꯣꯛꯁꯦ ꯈꯨꯠꯅ ꯅꯩꯈꯥꯏꯔꯁꯨ ꯌꯥꯏ, ꯈꯨꯠꯅ ꯅꯩꯈꯥꯏꯔꯒꯗꯤ ꯃꯣꯔꯣꯛ ꯁꯥꯏꯗꯅ, ꯑꯗꯨꯅ ꯃꯥꯁꯦ ꯍꯥꯟꯅ ꯁꯨꯃꯟꯗ ꯁꯨꯒꯥꯏꯍꯧꯕꯤꯕ, ꯑꯗꯨꯒ ꯍꯥꯞꯀꯗꯧꯔꯤꯕꯅꯤ꯫ ꯑꯗꯨꯒ ꯕꯗꯥꯝꯁꯨ ꯀꯥꯕꯛ ꯀꯥꯕꯛ ꯁꯨꯒꯗꯧꯔꯤꯕꯅꯤ꯫ ꯍꯧꯖꯤꯛ ꯁꯨꯖꯔꯛꯑꯒꯦ꯫ ꯍꯧꯖꯤꯛ ꯁꯨꯃꯥꯏꯅ ꯁꯨꯔꯅꯤ, ꯕꯗꯥꯝꯁꯦ ꯁꯨꯖꯔꯦꯁꯦ ꯁꯨꯃꯥꯏꯅ ꯁꯨꯃꯟꯗ ꯃꯌꯥꯝ꯫ ꯍꯧꯖꯤꯛ ꯃꯣꯔꯣꯛ ꯑꯀꯪꯕꯁꯤꯁꯨ ꯁꯨꯗꯅ ꯂꯣꯏꯖꯔꯦ, ꯑꯗꯨꯒ ꯕꯗꯥꯝꯁꯨ ꯁꯨꯅ ꯂꯣꯏꯖꯔꯦ꯫ ꯁꯤꯡꯖꯨ ꯇꯧꯕꯁꯦ, ꯏꯔꯣꯟꯕꯁꯦ ꯑꯔꯩꯕꯅ ꯈꯨꯠꯅ ꯏꯔꯣꯟꯗꯦ, ꯒ꯭ꯂꯥꯁꯅ ꯇꯛꯑꯒ ꯑꯅꯝꯕꯅ ꯑꯩꯈꯣꯏ ꯈꯥꯕꯩ ꯃꯆꯥ ꯑꯃꯅ ꯑꯣꯠꯂꯒ ꯑꯗꯨꯃꯥꯏꯅ ꯊꯨꯝ ꯀꯩꯀꯥ ꯍꯥꯞꯄ ꯑꯗꯨꯃꯥꯏꯅ ꯃꯣꯔꯣꯛ ꯇꯧꯔꯒ ꯅꯩꯈꯥꯏꯕꯤꯔꯒ ꯏꯔꯣꯜꯂꯤ꯫ ꯈꯨꯠꯅ ꯏꯔꯣꯜꯂꯗꯤ ꯌꯥꯝ ꯍꯥꯎꯋꯦ, ꯑꯗꯨꯅ ꯃꯤꯗꯤ ꯈꯨꯠꯅ ꯏꯔꯣꯟꯅꯩ꯫ ꯑꯗꯨꯕꯨ ꯑꯩꯗꯤ ꯁꯤꯡꯖꯨ ꯇꯧꯕ ꯐꯥꯎꯕꯗ ꯑꯩꯗꯤ ꯈꯨꯠꯅ ꯇꯧꯅꯤꯡꯗꯦ, ꯑꯗꯨꯕꯨ ꯑꯩ ꯈꯥꯕꯩ ꯃꯆꯥ ꯑꯃꯅ ꯅꯠꯇ꯭ꯔꯒ ꯆꯥꯃꯁ ꯃꯆꯥ ꯑꯃꯅ ꯁꯤꯡꯖꯨꯁꯦ ꯑꯣꯠꯆꯕꯅꯤ꯫ ꯇꯧꯕ ꯇꯤꯜꯍꯧꯁꯦ ꯑꯩ ꯍꯥꯞꯆꯔꯒꯦ ꯍꯧꯖꯤꯛ꯫ ꯑꯗꯨꯒ ꯑꯁꯤꯅ ꯉꯁꯥꯏꯒꯤ ꯃꯣꯔꯣꯛꯇꯣ ꯐ꯭ꯔꯥꯏ ꯇꯧꯕꯗꯨꯅꯤ, ꯁꯨꯒꯥꯏꯖꯕꯅꯤ ꯑꯩꯅ ꯀꯥꯕꯛ ꯀꯥꯕꯛ꯫ ꯑꯗꯨꯒ ꯍꯧꯖꯤꯛꯀꯤ ꯊꯨꯝꯁꯦ ꯍꯥꯞꯆꯔꯒꯦ꯫ ꯍꯧꯖꯤꯛ ꯐꯗꯤꯒꯣꯝꯁꯤꯁꯨ ꯑꯩꯅ ꯍꯥꯞꯆꯤꯟꯖꯔꯒꯦ꯫ ꯑꯗꯨ ꯐꯖꯅ ꯁꯤ ꯅꯣꯠꯈꯥꯏꯕꯤꯔꯒꯦ꯫ ꯆꯥꯃꯁꯅ ꯅꯣꯠꯈꯥꯏꯔꯒꯗꯤ ꯁꯤꯁꯦ ꯌꯥꯔꯣꯏꯕ, ꯁꯤꯡꯖꯨꯒꯨꯝꯕ ꯁꯤꯒꯨꯝꯕ ꯇꯧꯕꯁꯦ ꯆꯥꯃꯁꯅ ꯑꯣꯠꯈꯥꯏꯕꯗ ꯃꯔꯩ ꯃꯨꯟꯗꯦ, ꯑꯗꯨꯅ ꯑꯩꯅ ꯈꯨꯠꯅ ꯑꯣꯏꯅ ꯇꯧꯖꯔꯦ꯫ ꯁꯨꯃꯥꯏꯅ ꯀꯥꯕꯛ ꯀꯥꯕꯛ, ꯃꯥꯗꯤ ꯕꯤꯔꯤ ꯕꯤꯔꯤ ꯅꯣꯏꯊꯠꯇꯕꯀꯣ, ꯀꯥꯕꯛ ꯀꯥꯕꯛ ꯁꯨꯃꯥꯏꯅ ꯃꯥꯗꯤ ꯇꯧꯕꯤꯕ, ꯆꯩꯔꯞ ꯆꯩꯔꯞ ꯇꯧꯔꯒ꯫ ꯑꯗꯨꯅ ꯑꯣꯜ ꯀꯣꯕꯤꯁꯦ ꯑꯩꯒꯤ ꯑꯉꯥꯡꯁꯤꯡꯅꯁꯨ ꯌꯥꯝꯅ ꯄꯥꯝꯕꯅꯤ, ꯁꯨꯃꯥꯏꯅ ꯁꯤꯡꯖꯨ ꯇꯧꯕꯁꯦ ꯑꯩꯈꯣꯏ ꯏꯆꯥꯁꯤꯡꯗꯤ ꯌꯥꯝꯅ ꯄꯥꯝꯃꯤ, ꯑꯗꯨꯒ ꯑꯇꯩ ꯑꯉꯥꯡꯁꯤꯡꯗꯤ ꯈꯪꯗꯦ꯫ ꯑꯗꯨꯅ ꯃꯌꯥꯝꯁꯨ ꯇ꯭ꯔꯥꯏ ꯇꯧꯔꯒ ꯑꯉꯥꯡꯁꯤꯡꯗ ꯁꯨꯝ ꯚꯦꯖꯤꯇꯦꯕꯜ ꯄꯤꯖꯕ ꯍꯥꯏꯁꯤꯁꯨ ꯐꯩꯗꯅ,
ꯑꯗꯨꯅ ꯑꯗꯨꯝ ꯁꯨꯃꯥꯏꯅ ꯕꯗꯥꯝ ꯇꯧꯔꯒ ꯀꯣꯐꯤ ꯇꯧꯔꯒ ꯁꯤꯡꯖꯨ ꯇꯧꯔꯒ ꯄꯤꯖꯕꯤꯌꯨ꯫ ꯑꯗꯣ ꯍꯧꯖꯤꯛ ꯕꯗꯥꯝꯁꯦ ꯆꯥꯏꯁꯤꯟꯕꯤꯔꯅꯤ꯫ ꯕꯗꯥꯝ ꯆꯥꯕ, ꯑꯩꯈꯣꯏꯒꯤ ꯑꯣꯜ ꯀꯣꯕꯤ ꯆꯥꯕ, ꯑꯁꯤꯒꯨꯝꯕ ꯃꯅꯥ ꯃꯁꯤꯡꯒꯤ ꯄꯣꯠ ꯆꯥꯕꯁꯦ ꯑꯉꯥꯡꯁꯤꯡꯅ ꯃꯁꯥꯁꯨ ꯐꯩ꯫ ꯑꯗꯨꯅ ꯃꯣꯔꯣꯛꯁꯦ ꯑꯩꯅ ꯄꯤꯛꯄꯒꯤ 12 ꯍꯥꯞꯆꯕꯅꯤ꯫ ꯆꯥꯎꯕ ꯇꯥꯔꯒꯗꯤ ꯃꯣꯔꯣꯛ 11ꯒꯨꯝꯕ ꯍꯥꯞꯄꯤꯒꯗꯕꯅꯤ꯫ ꯍꯧꯖꯤꯛ ꯂꯣꯏꯖꯔꯦ꯫ ꯍꯧꯖꯤꯛ ꯁꯨꯃꯥꯏꯅ ꯀꯕꯛ ꯀꯕꯛ ꯇꯧꯕꯤꯒꯗꯕꯅꯤ꯫ ꯍꯧꯖꯤꯛ ꯃꯆꯤꯗ ꯆꯥꯛ ꯊꯣꯡꯕ ꯃꯇꯝꯗ ꯁꯨꯃꯥꯏꯅ ꯁꯤꯡꯖꯨ ꯇꯧꯔꯒꯁꯨ ꯃꯆꯤꯗ ꯆꯥꯃꯁꯅ ꯈꯣꯠꯂꯒ ꯑꯃꯨꯛ ꯍꯥꯞꯄꯤꯔꯒꯁꯨ ꯆꯥꯕ ꯌꯥꯔꯅꯤ꯫ ꯍꯧꯖꯤꯛ ꯁꯨꯃꯥꯏꯅ ꯇꯧꯕꯤꯒꯗꯕꯅꯤ꯫ ꯁꯤꯅ ꯍꯧꯖꯤꯛ ꯑꯣꯜ ꯀꯣꯕꯤ ꯁꯤꯡꯖꯨ ꯂꯣꯏꯖꯔꯦ ꯃꯌꯥꯝ꯫ ꯑꯣꯜ ꯀꯣꯕꯤ ꯁꯤꯡꯖꯨꯁꯦ ꯃꯌꯥꯝꯁꯨ ꯇꯧꯕꯤꯔꯒ ꯆꯥꯕꯤꯔꯝꯕꯁꯨ ꯌꯥꯏ, ꯆꯥꯕꯤꯔꯝꯗꯕꯁꯨ ꯌꯥꯏ꯫ ꯑꯗꯨꯕꯨ ꯑꯩꯅ ꯉꯁꯤ ꯃꯤꯌꯥꯝꯗ ꯑꯣꯜ ꯀꯣꯕꯤꯅ ꯁꯤꯡꯖꯨ ꯇꯧꯔꯒ ꯇꯣꯉꯥ ꯌꯥꯎꯗꯕꯤꯗ, ꯃꯥꯗꯤ ꯇꯣꯉꯥ ꯍꯥꯞꯄ ꯌꯥꯗꯦ, ꯇꯣꯉꯥ ꯍꯥꯞꯄꯗꯤ ꯃꯍꯥꯎ ꯑꯃꯠꯇ ꯂꯩꯔꯔꯣꯏ꯫ ꯑꯗꯨꯅ ꯇꯣꯉꯥ ꯍꯥꯞꯇꯕꯤꯗ ꯕꯗꯥꯝ, ꯇꯤꯜꯍꯧ, ꯃꯣꯔꯣꯛ ꯑꯀꯪꯕ ꯐ꯭ꯔꯥꯏ ꯇꯧꯊꯣꯛꯑꯒ ꯁꯨꯃꯥꯏꯅ ꯁꯤꯡꯖꯨ ꯇꯧꯕꯁꯦ ꯃꯌꯥꯝꯁꯨ ꯆꯥꯕꯤꯗꯨꯅ ꯌꯦꯡꯕꯤꯌꯨ꯫ ꯃꯤꯌꯥꯝ ꯑꯩꯒꯤ ꯌꯨꯇ꯭ꯌꯨꯕꯁꯤꯗ ꯇꯨꯂꯁꯤ ꯕꯤꯟꯗꯥꯒꯤ ꯃꯔꯝꯗ, ꯄꯦꯔꯨꯛ ꯃꯅꯥꯒꯤ ꯀꯥꯟꯅꯕ, ꯑꯦꯂꯣꯚꯦꯔꯥ ꯖꯦꯜꯒꯤ ꯀꯥꯟꯅꯕꯁꯤꯡ, ꯋꯥꯔꯥꯛ ꯇꯨꯔꯦꯜ ꯃꯄꯥꯟꯒꯤ ꯏꯟꯖꯥꯡ ꯅꯥꯄꯤ ꯍꯥꯏꯅ ꯌꯨꯇ꯭ꯌꯨꯕꯁꯤꯗ ꯊꯥꯡꯒꯠꯆꯔꯤꯕꯁꯤ ꯑꯩꯉꯣꯟꯗ ꯀꯔꯤꯒꯨꯝꯕ ꯈꯔ ꯋꯥꯈꯜꯗ ꯐꯥꯎꯔꯛꯄꯗꯒꯤ ꯀꯥꯟꯅꯖꯕꯗꯒꯤ ꯊꯥꯡꯒꯠꯆꯕꯅꯤ꯫ ꯇꯨꯂꯁꯤ ꯃꯅꯥꯒꯤ ꯃꯆꯨꯝ ꯊꯛꯅꯔꯤꯕ, ꯇꯨꯂꯁꯤꯗ ꯈꯨꯔꯨꯝꯅꯔꯤꯕꯁꯤ ꯃꯔꯝ ꯈꯪꯗꯕ ꯃꯤꯁꯤꯡꯅ ꯀꯔꯤꯒꯤ ꯈꯨꯔꯨꯝꯅꯔꯤꯅꯣ ꯍꯪꯂꯛꯄꯗꯒꯤ ꯑꯩꯅ ꯇꯨꯂꯁꯤ ꯕꯤꯟꯗꯥꯒꯤ ꯃꯔꯝꯗ ꯍꯥꯏꯖꯕꯅꯤ꯫ ꯏꯆꯥꯒꯤ ꯊꯥ 3-4 ꯁꯨꯕꯗ ꯅꯥꯀꯣꯡ ꯃꯅꯨꯡꯗ ꯈꯣꯝ ꯂꯥꯏꯈꯨꯟ ꯇꯧꯗꯨꯅ ꯑꯩꯅ ꯌꯥꯝꯅ ꯊꯋꯥꯏ ꯋꯥꯕꯗ ꯄꯦꯔꯨꯛ ꯃꯅꯥꯅ ꯀꯥꯟꯅꯈꯤꯕꯅ ꯄꯦꯔꯨꯛ ꯃꯅꯥꯒꯤ ꯀꯥꯟꯅꯕ ꯍꯥꯏꯖꯕꯅꯤ꯫ ꯀꯣꯛ ꯂꯋꯥꯏ ꯁꯥꯕ, ꯃꯃꯥꯏ ꯇꯩꯕꯗ ꯃꯥꯏ ꯅꯥꯟꯊꯣꯛꯄ, ꯏꯅꯧ ꯅꯧꯊꯣꯛꯄ, ꯈꯨꯕꯣꯝ ꯅꯥꯕ, ꯍꯛꯆꯥꯡ ꯆꯤꯛ ꯅꯥꯕ ꯃꯇꯝꯗꯁꯨ ꯌꯨꯕꯤ ꯊꯥꯎꯒ ꯑꯦꯂꯣꯚꯦꯔꯥꯒ ꯌꯥꯟꯅꯔꯒ ꯇꯩꯕꯗ ꯅꯨꯡꯉꯥꯏꯕ ꯐꯥꯎꯕ, ꯑꯦꯂꯣꯚꯦꯔꯥꯒꯤ ꯄꯥꯝꯕꯤꯁꯨ ꯌꯦꯡꯕꯗꯁꯨ ꯌꯥꯝꯅ ꯐꯖꯕꯗꯒꯤ ꯑꯦꯂꯣꯚꯦꯔꯥ ꯖꯦꯜꯒꯤ ꯃꯔꯝꯗ ꯍꯥꯏꯖꯕꯅꯤ꯫ ꯏꯟꯖꯥꯡ ꯅꯥꯄꯤ, ꯃꯅꯥ ꯃꯁꯤꯡ, ꯑꯁꯪ ꯑꯃꯥꯟ ꯌꯦꯡꯕꯁꯤ ꯃꯤꯠꯀꯤ ꯑꯣꯏꯅꯗꯤ ꯌꯥꯝꯅ ꯀꯥꯟꯅꯩ꯫ ꯋꯥꯔꯥꯛ ꯇꯨꯔꯦꯜꯒꯤ ꯏꯟꯖꯥꯡ ꯅꯥꯄꯤ, ꯑꯁꯪ ꯑꯃꯥꯟꯁꯤ ꯑꯩꯅ ꯑꯩꯒꯤ ꯌꯨꯇ꯭ꯌꯨꯕꯁꯤꯗ ꯊꯥꯡꯒꯠꯆꯕꯅꯤ꯫ ꯂꯦꯡꯒꯨꯝ ꯃꯅꯥꯒꯤ ꯃꯔꯝꯗ ꯀꯥꯟꯅꯕꯁꯤꯡ ꯍꯥꯏꯗꯨꯅ ꯑꯁꯪ ꯑꯃꯥꯟ ꯎꯠꯆꯕꯅꯤ꯫ ꯁꯍꯖꯟ ꯄꯥꯝꯕꯤ, ꯁꯖꯅꯥ ꯄꯥꯝꯕꯤ, ꯁꯍꯖꯟ, ꯃꯣꯔꯤꯡꯒꯥ ꯗꯔꯃꯁꯇꯤꯛꯀꯤ ꯃꯔꯝꯗꯁꯨ ꯀꯥꯟꯅꯕꯁꯤꯡ ꯍꯥꯏꯗꯨꯅ ꯑꯁꯪ ꯑꯃꯥꯟꯕꯨ ꯎꯠꯆꯕꯅꯤ꯫ ꯑꯁꯣꯏꯕ ꯌꯥꯎꯔꯕꯁꯨ ꯃꯌꯥꯝꯅ ꯂꯥꯟꯅ ꯈꯟꯕꯤꯒꯅꯨ꯫ ꯑꯁꯤ ꯍꯥꯏꯔꯒ ꯃꯌꯥꯝ ꯂꯣꯏꯁꯤꯟꯖꯔꯒꯦ꯫